ꯃꯌꯥꯝ ꯉꯁꯤꯒꯤ ꯚꯤꯗꯤꯑꯣꯁꯤ ꯑꯩꯈꯣꯏꯒꯤ ꯌꯨꯝꯒꯤ ꯃꯧ ꯍꯥꯏꯕ ꯇꯥꯔꯦꯀꯣ ꯅꯤꯉꯣꯜ ꯑꯣꯏꯕꯤ ꯅꯨꯄꯤ ꯑꯣꯏꯕꯤꯁꯤꯡꯕꯨ ꯌꯥꯝ ꯇꯛꯇꯤ ꯇꯧꯅ ꯇꯧꯕꯤꯕ ꯍꯟꯊꯅ ꯌꯦꯡꯕꯤꯕ ꯌꯥꯝ ꯑꯣꯠ ꯅꯩꯕꯤꯕ ꯁꯨꯝꯕ ꯃꯌꯥꯝꯁꯤꯒꯤ ꯈꯜꯂꯒ ꯃꯌꯥꯝꯒꯤ ꯉꯥꯏꯍꯥꯛ ꯋꯥꯈꯜ ꯄꯨꯛꯅꯤꯡ ꯊꯧꯒꯠꯅꯕ ꯅꯝꯖꯕ ꯚꯤꯗꯤꯑꯣꯅꯤ ꯀꯅꯥꯒꯨꯝꯕ ꯑꯃꯇꯗ ꯍꯛꯊꯦꯡꯅ ꯅꯠꯇ꯭ꯔꯒ ꯅꯥꯀꯣꯏꯅꯅ ꯑꯩꯈꯣꯏ ꯁꯤꯡꯅꯔꯒ ꯚꯤꯗꯤꯑꯣ ꯅꯝꯖꯕ ꯅꯠꯇ꯭ꯔꯗꯤ ꯃꯌꯥꯝꯒꯤ ꯉꯥꯏꯍꯥꯛ ꯅꯨꯡꯉꯥꯏꯅꯕ ꯑꯃꯗꯤ ꯅꯨꯄꯤ ꯑꯣꯏꯕꯤꯁꯤꯡꯕꯨ ꯑꯣꯠꯄꯤ ꯅꯩꯕꯤꯗꯅꯕ ꯃꯌꯥꯝꯒꯤꯗꯃꯛꯇ ꯈꯜꯂꯒ ꯅꯝꯖꯕ ꯚꯤꯗꯤꯑꯣꯅꯤ ꯁꯤ ꯚꯤꯗꯤꯑꯣꯁꯤꯒꯤ ꯑꯣꯏꯅꯗꯤ ꯅꯨꯄꯤꯁꯤꯡꯅ ꯌꯥꯝꯅ ꯌꯦꯡꯍꯟꯅꯤꯡꯉꯦꯗꯤ ꯍꯥꯏꯗꯤ ꯈꯪꯖꯟꯒꯗꯕ ꯍꯩꯖꯟꯒꯗꯕ ꯍꯥꯏꯗꯤ ꯁꯨꯝ ꯑꯩꯈꯣꯏꯗ ꯈꯤꯇꯪ ꯀꯥꯟꯅꯒꯗ꯭ꯔꯥꯅ ꯈꯜꯂꯤ ꯁꯤ ꯚꯤꯗꯤꯑꯣꯁꯤ ꯌꯦꯡꯉꯒ ꯑꯗꯣ ꯃꯌꯥꯝꯅ ꯌꯦꯡꯕꯤꯔꯣ ꯑꯗꯨꯒ ꯚꯤꯗꯤꯑꯣꯁꯦ ꯅꯨꯡꯁꯤꯕꯅ ꯆꯥꯕ ꯌꯥꯗꯦ ꯍꯥꯏꯕꯗꯨꯅꯦꯕꯀꯣ ꯍꯥꯏꯗꯤ ꯌꯨꯝ ꯄꯥꯜꯂ ꯃꯇꯨꯡꯗ ꯄꯥꯟꯗ꯭ꯔꯤꯀꯥꯟꯗ ꯅꯨꯄꯥꯗꯨꯒꯤ ꯀꯃꯥꯏꯅ ꯐꯦꯃꯤꯂꯤ ꯕꯦꯛꯒ꯭ꯔꯥꯎꯟ ꯀꯃꯥꯏꯅ ꯂꯩꯒꯦ ꯅꯨꯄꯥꯗꯣ ꯀꯔꯤ ꯇꯧꯔꯤꯒꯦ ꯍꯥꯏꯕꯁꯦ ꯍꯥꯟꯅ ꯌꯦꯡꯍꯧ ꯍꯥꯏꯕꯒꯤ ꯑꯦꯋꯥꯔꯅꯦꯁ ꯍꯥꯏꯕ ꯇꯥꯔꯦ ꯑꯩꯈꯣꯏꯒꯤ ꯚꯤꯗꯤꯑꯣ ꯍꯥꯟꯅ ꯄꯤꯖꯕ ꯑꯗꯣ ꯃꯌꯥꯝ ꯚꯤꯗꯤꯑꯣꯁꯦ ꯃꯤꯠꯀꯤ ꯀꯨꯝꯍꯩ ꯉꯛꯇ ꯅꯠꯇꯦ ꯑꯁꯦꯡꯕ ꯊꯣꯛꯄꯁꯨ ꯃꯌꯥꯝ ꯌꯥꯎꯋꯦ ꯑꯗꯨꯅ ꯚꯤꯗꯤꯑꯣꯁꯦ ꯁꯦꯝꯖꯕꯅꯦ ꯃꯥꯏ ꯅꯨꯄꯥ ꯑꯣꯏꯖꯔꯒꯁꯨ ꯁꯨꯝ ꯅꯨꯄꯤꯁꯤ ꯃꯥꯒꯤ ꯅꯨꯡꯁꯤꯕ ꯃꯌꯨꯝ ꯊꯥꯗꯣꯛꯑꯒ ꯃꯥꯅ ꯍꯦꯜꯂꯦ ꯂꯥꯛꯆꯩꯅꯗꯅ ꯑꯣꯠꯄ ꯅꯩꯕ ꯁꯨꯝꯕꯁꯤ ꯇꯧꯕꯤꯒꯅꯨ ꯍꯥꯏꯖꯒꯦ ꯊꯦꯡꯛ ꯌꯨ ꯂꯩꯇꯖꯥꯠꯂꯣ ꯁꯤ ꯑꯉꯥꯡꯁꯤꯕꯣ ꯇꯣꯝꯕꯤ 이마 할락들이다네 실로 선비라지 ꯇꯣꯝꯕꯤ 하오 이제 ꯑꯩ ꯁꯤ ꯂꯩꯌꯦ ꯀꯩꯗꯧꯔꯤꯕ ꯅꯣꯏꯗꯤ ꯅꯣꯏ ꯅꯆꯤꯟ ꯅꯨꯄꯥꯗꯤ ꯊꯕꯛ ꯌꯥꯝ ꯐꯔꯝꯃꯤꯖꯥꯠꯅꯤꯅꯦ ꯅꯪ ꯋꯥꯔꯤ ꯑꯝꯇ ꯁꯥꯟꯅꯒꯦ ꯂꯥꯛꯄꯅꯤꯅꯦ ꯏꯆꯦꯁꯦ ꯀꯩꯅꯣ ꯄꯨꯟꯁꯤꯕ ꯅꯪ ꯉꯥꯛꯇꯪ ꯑꯁꯣꯝꯗ ꯂꯩꯔꯨꯆꯣ ꯑꯩꯈꯣꯏ ꯋꯥꯔꯤ ꯑꯝꯇ ꯁꯥꯟꯅꯒꯦ ꯑꯗꯨ ꯂꯣꯏꯁꯟꯗꯣꯏꯅꯤꯀꯣ ꯆꯠꯂꯣ ꯀꯩ ꯍꯥꯏꯒꯦ 이제는 너한테 하이브도 달라보네. 난게 너무 떠들어도 아마도나디 콜 떠락보다 강함데. 어떤 당디 파이비오 하잖아. 이제 여기 누가 보니인들이다. 아도 아이원다 콜도 마 떠락보다 강함데가. 미두수 짬짬마드나 아이노 워리가 좀 사나보다 강해. 미주 안 파고 말레미 넘고. 딸래다 이제 봐야 돼 봐도 좀 봐도 뭐 삽도 사이나 돼. 벌써나도 딸. masakina temi nangbo midu am phaye me ise da call to kodane gyan am tae mi nangbo fazana dum loinok tino aduna heng pam druso dum khangna da ba yaidana adu paw dem tangni phangna biro ise da asmana call to rise be ma khangam de no da mayam ne do pahel lakke to ke harga ai adum lairam ne do call ju pai do phana mi yaram hujik chang nang ise gi mai yang am tangni to ro be ma ai ju angang na tamni ne nang na tang hai ta la ga hai du su kai adu tawrage mangon de se khangdem tang sanaro aina nang phone pai de hai bane ba nang number pio na khangam de hello hoi ai mai manak ta lei re hala ge ko sanaro tang sanaro ko ise so lai hello oh tai 이제는 하얘 빠이 아이폰 빠이디 딸리를 오나보디 아들이야 뒤래 이제야 sanaro ba 오늘 어제 뭐 하실래 지가 더러워야 딸래 해봐 ano kai nim tai ri no 하얘 nga tang thoro ji ke dor ge ai na hai do bo angang ko ise na noi gi patana ba ke so silo mi je pa ma le adu gi ne na khang na ho ai je ado i제 말이 라마도 ям 라바도 이제 파인 가마이 nung ti gi be ma nang kol pai do ba ne ai ga ne nung ti yori sai je adu na ne ai na khang gi je hayeng nang na lei ba su nungai dori ba inaw na nungai na lei ba je akoi ju pha dei ne lao nang si shin gi de ro kamai tau de no 로션은 이제 핀도 hoi lao 저거 로션은 아싸 거의 다 용 돌았다네 이제 ngai ko ai hang ge hello yora ba na hoi akoi lei asi masin yori adu nang phajana dung wari sano ko 아싸 애들 이제가 너무 신나네 nungai ro he noi ni dum sanoi sai lei ge nang ge hongna bi pe pa ngang de tong ko lai he
ꯍꯩꯅꯗꯦ ꯑꯩꯁꯦ ꯍꯩꯅꯗꯦ ꯑꯩꯁꯦ ꯃꯁꯛꯁꯦ ꯑꯩ ꯌꯥꯔꯦ ꯐꯖꯅ ꯁꯥꯟꯅꯧ ꯀꯩꯗꯧꯔꯒꯦ ꯀꯌꯥꯝ ꯀꯨꯏꯔꯦ ꯉꯥꯏꯕꯁꯦ ꯀꯨꯏꯗ꯭ꯔꯤꯌꯦ ꯑꯗꯣ ꯅꯣꯏꯅꯤ ꯉꯥꯏꯍꯥꯛ ꯋꯥꯔꯤ ꯁꯥꯟꯅꯧ ꯏꯆꯦ ꯑꯁ꯭ꯋꯥꯏꯗ ꯂꯩꯒꯦꯀꯣ ꯍꯣꯏ ꯌꯥꯏ ꯁꯥꯟꯅꯧ ꯐꯖꯅ ꯅꯪ ꯌꯨꯝꯗ ꯊꯕꯛ ꯑꯗꯨꯝ ꯆꯤꯟꯕ꯭ꯔꯣ ꯆꯤꯟꯗꯦ ꯆꯦꯗ ꯐꯣꯟ ꯇꯧꯋꯤꯅ ꯑꯝꯇ ꯄꯥꯏꯍꯜꯂꯛꯑꯣ ꯍꯥꯏꯌꯦ ꯃꯥꯁꯨ ꯑꯗꯨꯝ ꯄꯥꯏꯍꯜꯂꯒꯦ ꯁꯨꯡꯄꯥꯏ ꯄꯥꯏꯔꯛꯇꯦ ꯑꯗꯩ ꯐꯣꯟ ꯇꯧꯕꯁꯨ ꯁꯨꯡꯄꯥꯏ ꯄꯥꯏꯔꯛꯇꯕ ꯌꯥꯎꯏ ꯑꯩꯁꯨ ꯏꯀꯥꯏꯔꯕꯅꯤ ꯏꯆꯦꯅꯕꯨꯗꯤ ꯍꯥꯏꯌꯦ ꯑꯩꯉꯣꯟꯗ ꯇꯟꯕ ꯀꯩꯁꯨꯝ ꯅꯨꯡꯉꯥꯏꯇꯕ꯭ꯔꯣ ꯑꯩꯒ ꯋꯥꯔꯤ ꯁꯥꯟꯅꯕ ꯁꯨꯝ ꯈꯪꯅꯕꯁꯦ ꯑꯉꯥꯡ ꯑꯣꯏꯔꯤꯅ ꯇꯧꯕꯅꯤꯗ ꯑꯁ ꯑꯣꯏꯗ꯭ꯔꯦꯍꯦ ꯑꯗꯣ ꯍꯧꯖꯤꯛꯄꯨ ꯅꯪ ꯑꯉꯥꯡ ꯑꯣꯏꯔꯗꯤ ꯂꯣꯏꯔꯦ ꯑꯗꯣ ꯅꯪ ꯐꯣꯟ ꯄꯥꯏꯔꯤꯗꯣ ꯀꯩꯒꯤꯅꯣꯕ ꯑꯩꯈꯣꯏ ꯃꯥ ꯍꯣꯏ ꯈꯪꯉ ꯑꯩꯈꯣꯏ ꯗꯥ ꯍꯣꯏ ꯈꯪꯉ ꯉꯥꯡꯅꯤ ꯏꯁ ꯇꯨꯃꯤꯟꯅ ꯄꯥꯏꯗꯧꯅꯤ ꯀꯩꯅꯣ ꯑꯁ ꯇꯜꯂꯦꯗ ꯄꯥꯏꯔꯣ ꯇꯨꯃꯤꯟꯅ ꯑꯃ ꯇꯜꯂꯦ ꯁꯨꯝ ꯋꯥꯔꯤ ꯋꯥꯇꯥꯏ ꯁꯥꯕ ꯈꯣꯠꯄꯗꯣ ꯅꯨꯡꯉꯥꯏꯇꯦꯗꯧꯅꯤꯗ ꯐꯣꯟ ꯄꯥꯏꯔꯒꯗꯤ ꯐꯩꯗꯅ ꯀꯩꯅꯣꯝꯃ ꯆꯥꯔꯨꯁꯤꯔꯣ ꯁ꯭ꯋꯥꯏꯗ ꯑꯩ ꯆꯥꯅꯤꯡꯗ꯭ꯔꯦ ꯁꯨꯝ ꯅꯨꯡꯉꯥꯏꯇꯦ ꯇꯧꯅꯤ ꯏꯆꯦ ꯁ꯭ꯋꯥꯏꯗ ꯉꯥꯏ ꯂꯩꯔꯦ ꯂꯦꯞꯄꯒ ꯀꯣꯟꯅ ꯑꯗꯨꯝ ꯆꯥꯔꯁꯦ ꯑꯩ ꯆꯪꯉꯒꯦ ꯍꯣꯏ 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 ꯆꯦ ꯑꯩ ꯆꯠꯂꯦꯀꯣ ꯍꯣꯏ ꯆꯪꯉꯁꯤ ꯂꯥꯛꯑꯣ ꯆꯦ ꯑꯗꯣ ꯏꯆꯦ ꯀꯩꯅꯣꯝ ꯍꯥꯏꯒꯦꯁꯦ ꯅꯪꯒ ꯃꯥꯒ ꯄꯥꯕꯗꯨꯁꯨ ꯌꯥꯝ ꯆꯥꯟꯅꯩ ꯏꯕꯦꯝꯃ ꯏꯆꯦꯒꯤꯗꯤ ꯐꯣꯟ ꯍꯣꯔꯦꯟ ꯑꯃ ꯂꯧꯔꯅꯦꯕꯀோ ꯑꯗꯣ ꯁꯤꯁꯦ ꯅꯪ ꯄꯥꯏꯅꯔꯣ ꯑꯗꯨꯒ ꯑꯗꯨꯝ ꯄꯥꯎ ꯐꯥꯎꯅꯔꯣ ꯁꯤꯝꯗꯤ ꯁꯤꯝꯂꯣ ꯍꯣꯔꯦꯟ ꯑꯃ ꯂꯧꯔ ꯂꯣꯏꯔꯦ ꯀꯩꯗꯧꯔꯒꯦ ꯅꯪꯒꯤ ꯃꯤꯡꯗ ꯑꯗꯨ ꯑꯗꯨꯝ ꯄꯥꯏꯔꯣ ꯑꯗꯨꯒ ꯏꯆꯦꯒꯤꯗꯤ ꯑꯃ ꯂꯧꯔꯅꯦꯕꯀꯣ ꯑꯗꯣ ꯄꯥꯎꯗꯣ ꯐꯖꯅ ꯐꯥꯎꯅꯔꯣ ꯒ꯭ꯌꯥꯟ ꯇꯥꯅ ꯅꯪ ꯍꯧꯖꯤꯛ ꯑꯗꯨꯝ ꯎꯅꯕꯗꯁꯨ ꯈꯪꯉꯝꯅꯤꯗ ꯃꯤꯗꯣ ꯒ꯭ꯌꯥꯟ ꯇꯥꯕ ꯃꯥꯟꯕ꯭ꯔꯥ ꯃꯥꯟꯗꯕ꯭ꯔꯥ ꯑꯁ ꯈꯪꯗꯦꯗ ꯑꯩ ꯆꯠꯁ ꯂꯥꯛꯑꯣ ꯅꯪꯁꯨꯅꯦ ꯅꯣꯡꯇꯗꯤ ꯉꯟꯅ ꯂꯥꯛꯄ ꯌꯥꯏ ꯑꯩꯒꯤꯗꯤ ꯌꯦꯡꯉꯨ ꯏꯕꯨꯡ ꯏꯄ꯭ꯋꯥ ꯑꯗꯩꯗꯤ ꯏꯈꯨꯔꯥ ꯏꯇꯣꯝ ꯃꯌꯥꯝꯗꯣ MCS ꯑꯣꯏꯕ IPS ꯗꯣꯛꯇꯔ ꯏꯟꯖꯤꯅꯤꯌꯥꯔ ꯉꯥꯛꯇꯅꯤ ꯌꯥꯝ ꯏꯁꯇ꯭ꯔꯤꯛ ꯑꯣꯏꯒ꯭ꯔꯖꯥꯠꯅꯤ ꯈꯪꯕ꯭ꯔꯥ ꯁꯤ ꯅꯨꯄꯥ ꯎꯅꯕ ꯊꯣꯛꯂꯛꯄꯁꯦ ꯑꯩ ꯀꯌꯥꯝ ꯋꯥꯅ ꯊꯣꯛꯂꯛꯏ ꯑꯩꯁꯨ ꯂꯣꯏ ꯈꯪꯒꯦ ꯇꯧꯔꯦ ꯑꯩ ꯉꯔꯥꯡ ꯈꯔ ꯊꯦꯡ ꯇꯨꯝꯃꯒ ꯑꯌꯨꯛ ꯉꯟꯇꯥ ꯗ꯭ꯌꯨꯇꯤ ꯆꯠꯄꯗꯨꯗ ꯋꯥꯕꯩꯅꯦ ꯑꯗꯣ ꯉꯥꯏꯈꯣ ꯅꯪ ꯉꯔꯥꯡ ꯑꯃꯨꯛ ꯂꯥꯎꯅꯔꯤꯗꯣ ꯀꯩꯒꯤꯅꯣ ꯑꯁ ꯉꯔꯥꯡꯗꯣ ꯏꯅꯥꯎꯄꯥꯗꯣ ꯑꯃꯨꯛ ꯃꯥꯒꯤ ꯍꯧꯅꯕꯤꯗꯣ ꯑꯃꯨꯛ ꯇꯧꯔꯛꯑꯕ ꯑꯗꯨꯏ ꯃꯤꯗꯨꯒ ꯑꯩꯁꯤꯕꯨ ꯍꯌꯦꯡ ꯂꯩꯃꯤꯟꯅꯗꯣꯏꯔꯣ ꯑꯩꯗꯤ ꯉꯝꯃꯣꯏꯀꯣ ꯃꯥꯒ ꯂꯩꯃꯤꯟꯅꯕ ꯌꯥꯔꯣꯏ ꯅꯣꯏ ꯌꯨꯝꯗꯗꯤꯅꯦ ꯀꯥꯗꯣ ꯏꯕꯥꯅꯤꯒꯤ ꯑꯃ ꯊꯥꯡꯒꯩ ꯁꯦꯡꯅ ꯃꯣꯏꯒꯤꯁꯨ ꯊꯥꯡꯒꯩ ꯁꯦꯡꯅ ꯂꯩꯒꯗꯕ ꯈꯪꯕ꯭ꯔꯥ ꯃꯥꯁꯨ ꯄꯤꯛꯏꯉꯩꯗꯩ ꯒꯨꯂꯤꯗꯣ ꯆꯥꯔꯛꯄꯩꯅꯦ ꯍꯦꯛ ꯆꯥꯗ꯭ꯔꯗꯤ ꯑꯃꯨꯛ ꯀꯩꯅꯣ ꯇꯧꯗꯣꯏꯅꯦ ꯑꯩꯅ ꯍꯥꯏꯗꯤꯅꯦ ꯃꯀꯣꯛ ꯃꯔꯨꯗ ꯆꯥꯏ ꯍꯥꯏꯇꯥꯔꯗꯤ ꯅꯤꯁꯥꯗꯣ ꯆꯥꯎꯔꯨꯗꯅ ꯆꯥꯔꯤꯕ ꯅꯤꯁꯥꯗꯨꯁꯨ ꯃꯤ ꯈ꯭ꯋꯥꯏ ꯆꯥꯅꯕ ꯅꯠꯇꯦꯅꯦ ꯇꯣꯞꯇ ꯂꯩꯕ ꯆꯤꯡꯈꯠꯄꯤꯒ ꯇꯧꯋꯦꯗꯥꯏ ꯅꯣꯏꯗꯣ ꯈꯪꯗ꯭ꯔꯦ ꯒ꯭ꯌꯥꯟ ꯇꯥꯗ꯭ꯔꯦ ꯑꯩꯁꯨ ꯍꯣꯏ ꯌꯥꯔꯦꯁꯦ ꯅꯪꯁꯨꯅꯦ ꯆꯠꯂꯣ ꯑꯩ ꯆꯪꯉꯒꯦ ꯑꯩꯈꯣꯏ ꯀꯀꯥ ꯍꯣꯏ ꯑꯗꯒꯤ ꯑꯩꯈꯣꯏ ꯗꯥ ꯍꯣꯏ ꯃꯌꯥꯝ ꯉꯥꯏ ꯂꯩꯔꯝꯃꯗꯤꯅꯦ ꯍꯣꯔꯦꯟ ꯑꯃꯨꯛ ꯉꯥꯡꯉꯅꯤ ꯍꯥꯏꯕ ꯍꯣꯏ ꯀꯣ ꯑꯗꯨ ꯆꯠꯂꯨꯒꯦ ꯆꯪꯉꯦꯀꯣ ꯍꯥꯟꯅꯗꯤ ꯐꯣꯟ ꯇꯧꯕꯒꯥꯏꯁꯦ ꯄꯥꯏꯅꯤꯡꯒꯨꯝ ꯄꯥꯏꯅꯤꯡꯗꯒꯨꯝ ꯍꯧꯖꯤꯛꯅ ꯐꯣꯟ ꯋꯥꯔꯤ ꯈꯤꯇꯪ ꯁꯥꯟꯅꯕ ꯅꯨꯡꯉꯥꯏꯔꯛꯄꯗꯒꯤ ꯎꯅꯁꯦ ꯀꯥꯏꯕꯁꯦ ꯐꯠ ꯂꯥꯎ ꯊꯣꯛꯂꯛꯑꯦ ꯉꯛꯄꯨ ꯉꯛꯎꯔꯦ ꯑꯩꯗꯤ ꯏꯆꯦꯅꯁꯨ ꯉꯔꯥꯡ ꯉꯪꯉꯝꯃꯦ ꯉꯪꯕ ꯌꯥꯕ ꯉꯪꯉꯝꯃꯒ ꯑꯃꯨꯛ ꯂꯩꯈꯤꯗ꯭ꯔꯦ ꯀꯩꯅꯣ ꯏꯆꯦ ꯂꯩꯇ꯭ꯔꯕꯣ ꯍꯥꯏꯁꯤꯕꯣ ꯀꯃꯥꯏꯅ ꯅꯥꯔꯒ ꯅꯥꯔꯒ ꯑꯗꯨꯗꯒꯤ ꯅꯪꯁꯨ ꯃꯄꯥꯟꯂꯣꯝꯗ ꯑꯗꯨꯝ ꯂꯩꯈ꯭ꯔꯦ ꯑꯗꯩ ꯈꯪꯅꯨꯡ ꯅꯨꯡꯁꯤꯔꯛꯑꯕ ꯍꯥꯏꯁꯤꯅꯗꯤ ꯑꯩꯅ ꯀꯩꯒꯨꯝꯕ ꯃꯄꯥꯟꯂꯣꯝ ꯆꯠꯂꯝꯗ꯭ꯔꯕ ꯏꯆꯦꯅ ꯀꯩꯒꯨꯝꯕ ꯂꯩꯔꯝ ꯇꯥꯔꯒꯗꯤ ꯑꯩꯁꯤ ꯅꯨꯡꯁꯤꯔꯣꯏꯗꯕꯩ ꯋꯥꯔꯤꯅꯤꯅꯦ ꯍꯥꯏꯁꯤꯅꯗꯤ ꯈꯪꯗꯦ ꯑꯗꯨꯝ ꯅꯨꯡꯁꯤꯔꯛꯏꯁꯤꯗꯤ ꯍꯣꯏ ꯑꯗꯣ ꯍꯧꯖꯤꯛꯄꯨꯗꯤ ꯅꯨꯡꯁꯤꯔꯛꯑꯦ ꯅꯨꯡꯁꯤꯔꯤꯀꯥꯟꯁꯤꯗ ꯋꯥ ꯑꯃꯗꯤ ꯍꯥꯏꯅꯤꯡꯕ ꯆꯦꯜꯂꯁꯤ ꯂꯥꯎ ꯋꯥꯊꯤ ꯇꯧꯔꯅꯨ ꯆꯦꯜꯂꯁꯤ ꯀꯩꯅꯣ ꯀꯩꯗꯧꯗꯣꯔꯤꯒꯦ ꯁꯨꯃꯥꯏ ꯁꯨꯝ ꯀꯨꯏꯅ ꯂꯩꯔꯒ ꯑꯉꯥꯡ ꯑꯣꯏꯔꯤꯌꯦ ꯑꯩ ꯌꯥꯔꯦꯍꯦ ꯀꯥꯏꯗ ꯑꯉꯥꯡ ꯑꯣꯏꯕꯅꯣ ꯆꯦꯟꯕ ꯌꯥꯔꯦ ꯉꯍꯥꯟ ꯅꯪ ꯅꯃꯥꯟꯅꯕꯤ ꯐꯅꯌꯥꯝ ꯑꯉꯥꯡ ꯆꯥꯎꯅꯔꯝꯃꯅꯤ ꯉꯝꯃꯔꯣꯏ ꯑꯉꯥꯡ ꯑꯣꯏꯔꯤ ꯈꯪꯗꯦ ꯑꯩꯗꯤ ꯉꯁꯤ ꯆꯦꯜꯂꯅꯤ ꯆꯦꯜꯂꯣꯅꯦꯍꯦ ꯆꯠꯂꯁꯤ ꯂꯥꯛꯑꯣꯅꯦ ꯆꯠꯁꯤ ꯂꯥꯛꯑꯣ ꯑꯗꯨꯗꯤ ꯆꯠꯂꯁꯤꯅꯦ ꯆꯠꯁꯤ ꯂꯥꯛꯑꯣ ꯀꯥꯏ ꯆꯠꯂꯤꯁꯤꯕꯣ ꯑꯁꯤ ꯊꯣꯡꯁꯦ ꯂꯥꯟꯊꯕꯒ ꯒꯣꯂꯥꯏ ꯑꯃ ꯇꯦꯛꯀꯅꯤ ꯑꯗꯨꯒ ꯑꯩꯈꯣꯏ ꯑꯗꯨꯝ ꯂꯩꯔꯦ ꯀꯩꯅꯣ ꯑꯁꯦꯡꯕꯩꯔꯣ ꯅꯪ ꯍꯥꯏꯁꯦ ꯀꯩꯅꯣ ꯆꯦꯜꯂꯁꯤ ꯆꯦꯜꯂ ꯑꯩ ꯌꯥꯔꯣꯏꯀꯣ ꯑꯩ ꯐꯥꯒꯤ ꯃꯥꯜꯂꯦ ꯑꯗꯨꯒ ꯇꯥꯅꯤꯡꯗꯦꯍꯦ ꯑꯉꯥꯡ ꯌꯥꯔꯣꯏ ꯑꯩ ꯐꯥꯒꯤ ꯃꯥꯜꯂꯦ ꯑꯗꯨꯒ ꯌꯥꯔꯣꯏ ꯑꯩ ꯊꯤꯜꯂꯣ ꯑꯝꯇ ꯌꯨꯝ ꯌꯧꯔꯝꯗꯥꯏꯁꯦ ꯀꯩ ꯅꯪ ꯇꯧꯔꯤꯗꯨꯕꯣ ꯑꯩ ꯊꯤꯜꯂꯣ ꯌꯥꯔꯣꯏ ꯀꯥꯔꯟ ꯇꯧꯅꯨ ꯇꯥꯅꯤꯡꯗꯦ ꯌꯥꯔꯣꯏ ꯍꯣꯏ ꯌꯥꯏ ꯌꯨꯝꯕꯨꯗꯪ ꯑꯩꯈꯣꯏ ꯆꯪꯉꯒꯅꯦ ꯃꯥꯅ ꯉꯥꯡꯅꯩ ꯑꯩꯉꯣꯟꯗ ꯌꯨꯝ ꯆꯪꯕ ꯑꯩ ꯄꯥꯝꯗꯦꯕ ꯌꯨꯝ ꯍꯥꯏꯐꯦꯠꯇꯪ ꯆꯪꯉ ꯑꯃꯨꯛ ꯊꯣꯛꯑꯒ ꯆꯠꯂꯁꯤ ꯀꯩꯗꯧꯔꯒꯦ ꯌꯥꯔꯦ ꯉꯥꯛꯇ ꯂꯥꯛꯑꯝ ꯌꯥꯔꯦ ꯑꯩ ꯂꯥꯛꯑꯝꯅꯤꯅ ꯊꯤꯜꯂꯣ ꯌꯥꯔꯦ ꯋꯥꯊꯤ ꯇꯧꯅꯨꯁꯦ ꯌꯥꯔꯦ ꯆꯠꯂꯁꯤ ꯑꯩ ꯊꯤꯜꯂꯛꯑꯣ
ꯀꯩ ꯅꯣꯃꯤ ꯁꯤꯅꯤ ꯁꯦꯠꯂꯒ ꯊꯤꯜꯂꯣꯏꯁꯤꯕꯨ ꯑꯩꯗꯤ ꯐꯥꯒꯤ ꯃꯥꯜꯂꯦ ꯏꯃꯥꯅꯁꯨ ꯀꯣꯟꯅ ꯐꯖꯅ ꯆꯥꯎꯅ ꯍꯣꯡꯁꯦ ꯍꯥꯏꯗꯨꯕꯨ ꯆꯦꯜꯂꯛꯀꯅꯣ ꯍꯥꯏꯗꯨꯕꯨ ꯑꯩꯗꯤ ꯐꯥꯒꯤ ꯃꯥꯜꯂꯦ ꯂꯥꯛꯑꯣ ꯊꯤꯜꯂꯛꯑꯣ ꯀꯣꯟꯅ ꯍꯣꯡꯉꯁꯨ ꯍꯧꯖꯤꯛ ꯍꯣꯡꯉꯁꯨ ꯆꯞ ꯃꯥꯟꯅꯩ ꯅꯣꯏꯁꯤꯗꯤ ꯕꯥꯞ ꯂꯥꯏ ꯃꯇꯝ ꯅꯟꯗꯦꯍꯦ ꯑꯩꯕꯨ ꯅꯣꯏꯗ ꯐꯖꯅ ꯍꯥꯏꯅ ꯁꯤꯡꯅꯔꯒ ꯇꯧꯔꯒ ꯍꯣꯡꯁꯦ ꯍꯥꯏꯈꯤꯗꯥꯏꯅꯦ ꯆꯦꯟꯖꯟ ꯈꯣꯠꯆꯟ ꯇꯧꯔꯛꯀꯅꯣꯅ ꯍꯥꯏꯈꯤꯗꯥꯏꯅꯦꯕ ꯍꯧꯖꯤꯛ ꯅꯣꯏ ꯊꯕꯛ ꯏꯟꯈꯥꯡ ꯑꯃ ꯇꯧꯕꯁꯨ ꯅꯠꯇ꯭ꯔꯤ ꯀꯩ ꯇꯧꯔꯒ ꯆꯥꯗꯣꯔꯤꯒꯦ ꯋꯥꯈꯜꯁꯦ ꯈꯔ ꯈꯔ ꯇꯥꯟꯅꯕꯗꯤ ꯐꯕꯅꯦ ꯍꯧꯖꯤꯛꯁꯦ ꯃꯇꯝꯁꯨ ꯌꯥꯝ ꯊꯦꯡꯕ ꯅꯠꯇ꯭ꯔꯤ ꯅꯪꯕꯨ ꯌꯨꯝꯗ ꯊꯤꯟꯕꯤꯔꯣꯔꯣ ꯁꯤꯅꯤ ꯆꯦꯜꯂꯒ ꯑꯃꯨꯛ ꯊꯤꯟꯗꯣꯛꯄꯗ ꯅꯨꯡꯉꯥꯏꯔꯣꯏꯗ ꯏꯃꯥ ꯐꯔꯦ ꯐꯔꯦ ꯑꯩꯒꯤꯗꯤ ꯍꯥꯏꯐꯝ ꯊꯣꯛꯄ ꯍꯥꯏꯈ꯭ꯔꯦꯗꯅ ꯍꯥꯟꯅ ꯁꯤ ꯃꯈꯥ ꯇꯥꯕꯗꯤ ꯅꯣꯏ ꯊꯣꯛꯄ ꯇꯧꯔꯣ ꯃꯤ ꯃꯃꯥꯡꯗꯁꯨ ꯌꯥꯝ ꯏꯀꯥꯏꯖꯩ ꯁꯣꯝꯒꯤꯗꯤ ꯀꯩꯀꯩ ꯍꯥꯏꯅꯔꯒꯦꯕ ꯑꯉꯥꯡ ꯑꯅꯤꯗꯣ ꯀꯧꯔꯣ ꯃꯣꯏ ꯌꯥꯎꯕ ꯏꯁꯟꯁꯦ ꯑꯇꯣꯝꯕ ꯏꯕꯦꯝꯃ ꯑꯇꯣꯝꯕ ꯆꯪꯉꯣ ꯂꯥꯛꯑꯣ ꯐꯝꯃꯨꯁꯤꯗ ꯃꯣꯏꯒꯤ ꯑꯍꯟꯁꯤꯡꯅꯕꯨꯗꯤ ꯉꯟꯇꯥ ꯊꯤꯜꯂꯛꯑꯣ ꯍꯥꯏꯍꯧꯋꯦ ꯂꯨꯍꯣꯡ ꯈꯣꯡꯗꯣꯡꯕ ꯇꯧꯔꯁꯨ ꯁꯦꯟꯗꯤ ꯑꯩꯈꯣꯏꯅ ꯂꯣꯏ ꯄꯨꯊꯣꯛꯄꯒꯤ ꯐꯤꯕꯝꯗ ꯂꯩꯔꯦ ꯌꯨꯝꯂꯩ ꯀꯩꯔꯩꯗꯣ ꯅꯥꯇꯩ ꯆꯥꯗꯦ ꯆꯥꯔꯝꯃꯣꯏꯅꯦ ꯏꯕꯦꯝꯃ ꯌꯨꯝꯗ ꯀꯣꯜ ꯇꯧꯈ꯭ꯔꯣ ꯊꯤꯟꯗꯣꯛ ꯊꯤꯟꯖꯤꯟ ꯇꯧꯅꯗꯅ ꯀꯩꯗꯧꯗꯣꯏꯅꯣ ꯄꯩꯁꯥ ꯍꯟꯖꯟ ꯇꯤꯡꯅꯅꯕꯅꯦ ꯁꯤꯗ ꯑꯗꯨꯝ ꯍꯣꯡꯉꯁꯦ ꯑꯩ ꯊꯤꯜꯍꯜꯂꯛꯑꯔꯣꯏꯒꯦꯅ ꯑꯗꯨꯝ ꯍꯥꯏꯈ꯭ꯔꯣ ꯐꯣꯟ ꯇꯧꯍꯟꯈ꯭ꯔꯣ 이붕어, 이붕어, ꯍꯣꯏ ꯏꯃꯥ 나찌 호이 틸라니 자 농로나 상고ම් 레이로 라오. ꯍꯣꯏ ꯍꯜꯂꯣ ꯑꯦ ꯏꯆꯦ ꯏꯃꯥꯁꯤ ꯏꯆꯦꯅꯤ 할로? ꯏꯃꯥ ꯑꯩ ꯊꯤꯜꯂꯔꯣꯏꯒꯦ ꯀꯩꯗꯧꯔꯦ ꯏꯕꯦꯝꯃ ꯑꯗꯨꯝ ꯊꯤꯜꯍꯜꯂꯣ ꯀꯩꯗꯧꯔꯒꯦ ꯁꯤꯗ ꯅꯪ ꯊꯤꯜꯂꯛꯑꯀꯥꯟꯗ ꯂꯨꯍꯣꯡ ꯈꯣꯡꯗꯣꯡꯕꯩ ꯋꯥꯗꯣ ꯈꯟꯅꯁꯤ ꯑꯩ ꯁꯤꯗ ꯁꯨꯝ ꯍꯣꯡꯉꯒꯦ ꯏꯃꯥ ꯇꯧꯖꯁ ꯍꯥꯏꯁꯦ ꯀꯩꯒꯤꯅꯣ ꯏꯕꯦꯝꯃ ꯑꯗꯨꯝ ꯊꯤꯜꯍꯜꯂꯣ ꯀꯩꯅꯣ ꯑꯩ ꯁꯤꯗ ꯑꯗꯨꯝ ꯍꯣꯡꯉꯒꯦ ꯏꯃꯥ ꯑꯩ ꯊꯝꯃꯒꯦ ꯑꯣ ꯐꯔꯦ ꯐꯔꯦ ꯅꯪ ꯉꯝꯅꯤ ꯆꯠꯈ꯭ꯔꯕ ꯅꯠꯇ꯭ꯔꯣ ꯐꯔꯦ ꯉꯁꯤꯗꯒꯤ ꯏꯃꯥꯏꯆꯥꯒꯤ ꯃꯔꯤ ꯇꯠꯅꯔꯕꯅꯤ ꯅꯪ ꯉꯝꯅꯕ ꯑꯗꯨꯝ ꯂꯩꯈꯣꯀꯣ ꯏꯕꯨꯡꯉꯣꯁꯦ ꯐꯣꯟ ꯑꯩꯈꯣꯏ ꯆꯪꯒꯦ ꯏꯃꯥ ꯌꯨꯝꯂꯩ ꯀꯩꯔꯩꯗꯨꯕꯨ ꯀꯃꯥꯏꯅ ꯇꯧꯍꯧꯒꯦ ꯕꯕꯥ ꯌꯥꯝ ꯅꯥꯇꯩ ꯆꯥꯍꯧꯗꯕ꯭ꯔꯣ ꯌꯨꯝꯂꯩ ꯀꯩꯔꯩꯗꯣ ꯅꯥꯇꯩ ꯆꯥꯍꯧꯗꯦ ꯄꯥꯈꯟꯗꯣꯏ ꯀꯩꯑꯣꯏ ꯇꯧꯔ ꯂꯩꯍꯧꯔꯤꯅꯦ ꯇꯧꯔꯝꯅꯤꯅꯦ ꯑꯩꯅ ꯍꯥꯟꯅ ꯋꯥꯔꯤ ꯁꯥꯟꯅꯕꯗ ꯈꯪꯈ꯭ꯔꯕꯅꯦ ꯏꯆꯥ ꯅꯨꯄꯥꯁꯦ ꯅꯝꯗꯅ ꯐꯥꯔꯒ ꯂꯥꯛꯏ ꯑꯣꯏꯔꯝꯅꯤ ꯑꯩꯈꯣꯏꯒꯤ ꯀꯩꯅꯣꯁꯦ ꯈꯔ ꯇꯥꯕꯁꯤꯗ ꯑꯗꯨꯅ ꯏꯆꯥ ꯅꯨꯄꯥ ꯑꯍꯟꯁꯤꯕꯨꯛꯇ ꯅꯨꯄꯤ ꯊꯤꯗ꯭ꯔꯤ ꯑꯇꯣꯝꯕ ꯃꯥꯅ ꯍꯥꯟꯅ ꯅꯨꯄꯤ ꯆꯦꯟꯖꯜꯂꯛꯑꯦ ꯀꯃꯥꯏꯅ ꯇꯧꯗꯣꯏꯅꯣ ꯁꯤꯕꯨ ꯃꯌꯥꯝ ꯃꯃꯥꯡꯗꯁꯨ ꯏꯀꯥꯏꯔꯦ ꯑꯩꯅꯅꯦ ꯁꯤꯗ ꯊꯣꯛꯇꯅꯕꯅꯅꯦ ꯑꯣꯐꯤꯁꯇꯒꯤ ꯀꯣꯜ ꯇꯧꯗꯅꯅꯦ ꯍꯥꯏꯔꯤꯁꯦ ꯆꯦꯟꯖꯜꯂꯛꯀꯅꯨꯀꯣ ꯆꯥꯎꯅ ꯍꯣꯡꯕꯤꯅꯤꯅ ꯊꯦꯝꯃꯤꯅꯦꯕ ꯁꯤꯃꯛꯇꯗꯐꯥꯎ ꯆꯦꯟꯖꯜꯂꯛꯑꯦꯕ ꯃꯁꯥꯅ ꯄꯥꯝꯃꯕꯅꯤꯅ ꯍꯣꯡꯕ ꯇꯥꯔꯦꯅ ꯁꯤꯗ ꯄꯤꯛꯀꯦꯔꯥ ꯆꯥꯎꯒꯦꯔꯥ ꯀꯥꯟꯅꯗꯦ ꯂꯣꯏꯁꯤꯜꯂꯨꯁꯤ
ꯀꯩꯅꯣ ꯇꯥꯇꯣꯟ ꯀꯩꯅꯣ ꯅꯪ ꯑꯩ ꯎꯔ ꯈꯪꯉꯤꯗꯣ ꯃꯤꯀꯞ ꯊꯣꯛꯄꯗ ꯑꯗꯨꯃꯥꯏꯅ ꯂꯩꯔꯝꯃꯦ ꯑꯩ ꯀꯃꯥꯏꯅ ꯈꯪꯉꯣꯏꯗꯣꯏꯅꯣ ꯍꯦꯛꯇ ꯈꯪ ꯌꯥꯕ꯭ꯔꯣ ꯅꯪ ꯀꯩꯗꯧꯔꯒꯦ ꯁꯤ ꯒꯥꯔꯤ ꯃꯔꯝ ꯈꯣꯡꯉꯤꯁꯤ ꯅꯪ ꯍꯥꯟꯅ ꯀꯣꯏꯅ ꯅꯨꯄꯥꯗꯣ ꯅꯪ ꯂꯧ ꯂꯩꯔꯁꯦ ꯀꯩꯅꯣ ꯉꯥꯏꯗꯨꯕꯨ ꯅꯪ ꯀꯩꯗꯧꯔꯒꯦ ꯑꯗꯨꯗ ꯄꯥꯏꯔꯣ ꯍꯥꯏꯗꯣ ꯑꯩꯅ ꯈꯣꯡꯗ ꯄꯥꯏꯔꯛꯑꯣ ꯍꯣꯏ ꯀꯩꯅꯣ ꯅꯪ ꯎꯔꯤꯗꯣ ꯇꯨꯝꯕ ꯌꯥꯔꯣꯏ ꯄꯥꯏꯔꯣ ꯀꯩꯅꯣ ꯅꯪꯅ ꯍꯨꯃꯥꯡ ꯀꯥꯏꯗꯣ ꯅꯨꯡꯁꯥ ꯁꯥꯕꯩꯅꯦ ꯖꯁꯥꯗꯤ ꯍꯨꯃꯥꯡꯗ ꯀꯥ ꯌꯥꯕ꯭ꯔꯣ ꯅꯪ ꯍꯥꯠꯇꯣꯛꯄꯤꯔꯣꯔꯣ ꯀꯩꯗꯧꯔꯒꯦ ꯅꯪ Atomba! Atomba! ꯀꯩꯒꯤ ꯃꯥ Ima wa ke sa pagdo tholo. Hayeng je pani da na. Ado ka ji da mi grung gang mapam long gi mi chang ma du ngai te. Lam yai ji da ne. Phamung am tharo da nung thada ba kai da bo do asi da taw na ba. ꯄꯩꯁꯥ ꯄꯤꯔꯝꯃꯣ Maru paisa hun na ba paisa ni yaro ye. ꯑꯩ ꯉꯁꯥꯏ ꯄꯨꯊꯣꯛꯀꯦꯕ Kai dau gai no. ꯑꯁ ꯄꯤꯗꯕꯤꯔꯣ ꯑꯩ ꯄꯩꯁꯥ ꯄꯨꯊꯣꯛꯀꯦ ꯁꯣꯏ ꯄꯤꯔꯣ ꯌꯥꯔꯦ ꯑꯗꯨꯝ Ima ya tomba nang ji kamai ngang na ji gai bo. Ibema. Ibema. ꯀꯩ ꯍꯥꯏꯒꯦ ꯃꯥ La wa sin na ram ge. ꯀꯩ ꯍꯥꯏꯒꯦ Ibungo tomba gi hidak lang thak bijagra ba. ꯄꯤꯖꯗ꯭ꯔꯤ Bija tho. Yerum ge ka di phulaga thama ba. ꯊꯝꯃꯦ ꯑꯗꯨꯕꯨꯗꯤ ꯑꯗꯨꯁꯨ ꯃꯇꯝ ꯆꯥ ꯆꯥꯅ ꯄꯤꯖꯔꯣ ꯍꯤꯗꯥꯛ ꯂꯥꯡꯊꯛꯇꯨꯁꯨ ꯃꯇꯝ ꯆꯥꯅ ꯆꯥꯕꯤꯊꯣꯛꯑꯣ ꯍꯣꯏ ꯑꯗꯨꯒ ꯕꯥꯠꯔꯨꯝꯗ ꯑꯩꯒꯤ ꯐꯤꯔꯣꯜ ꯂꯩꯍꯧꯕꯅꯦꯕꯀꯣ ꯑꯗꯨꯁꯤꯡꯗꯨꯁꯨ ꯈꯔ ꯁꯨꯗꯣꯛꯑꯝꯃꯣ ꯑꯗꯨꯒ ꯃꯊꯛꯇ ꯏꯁꯤꯡꯁꯨ ꯍꯧꯗ꯭ꯔꯕꯅꯦ ꯑꯗꯨꯁꯨ ꯈꯔ ꯍꯣꯟꯀꯠꯂꯝꯃꯣ ꯍꯣꯏ ꯃꯥꯃꯥ ꯏꯆꯦ ꯂꯩꯈꯤꯕ꯭ꯔꯣ ꯂꯩꯕꯅꯦ ꯂꯩꯕꯅꯦ ꯅꯪ ꯂꯩꯔꯥ ꯏꯆꯦ ꯏꯆꯦ ꯅꯪ ꯂꯥꯛꯑꯕ ꯂꯥꯛ ꯆꯪꯉꯛ ꯄꯨꯟꯁꯤꯕ ꯀꯩꯒꯤ ꯃꯥꯃꯥ ꯅꯪ ꯃꯥꯃꯥ ꯋꯥ ꯍꯥꯏꯒꯦ ꯃꯥꯃꯥꯒꯤ ꯌꯨꯝꯗꯕꯨꯗꯤ ꯀꯩꯁꯨ ꯀꯥꯏꯗꯕ ꯅꯪ ꯃꯤ ꯃꯌꯨꯝ ꯀꯥꯕ ꯈꯣꯠꯄꯗꯅꯦ ꯁꯦꯟꯗꯟꯗꯣ ꯊꯝꯃꯒ ꯀꯥꯎꯀꯣ ꯍꯣꯏ ꯃꯥꯃꯥ ꯉꯥꯏꯈꯣ ꯀꯩꯒꯤ ꯏꯆꯦ ꯃꯤ ꯃꯌꯨꯝꯗ ꯂꯥꯛꯑꯗꯤ ꯅꯪ ꯁꯦꯟꯗ ꯂꯧꯊꯣꯛꯑ ꯀꯥꯈꯠꯄ ꯀꯩꯗꯧꯒꯦ ꯃꯤꯅ ꯏꯊꯛꯇ ꯋꯥ ꯉꯥꯡꯗꯅꯕ ꯍꯣꯠꯅꯧꯅ ꯑꯩꯅ ꯍꯥꯏꯕ ꯅꯠꯇ꯭ꯔꯣ ꯃꯇꯨꯡ ꯇꯧꯔꯛꯑꯒꯦ ꯏꯆꯦ ꯆꯪꯉꯨ ꯌꯥꯔꯦ ꯆꯥꯛ ꯊꯤꯔꯒ ꯏꯁꯤꯡ ꯊꯝꯃꯝꯕꯤꯗꯣ ꯅꯀꯣꯛꯁꯤ ꯆꯥꯛꯄ꯭ꯔꯣ ꯅꯪ ꯍꯥ ꯆꯥꯛ ꯊꯝꯃꯝꯃꯣ ꯅꯪ ꯏꯁꯤꯡ ꯊꯝꯃꯝꯕꯤ ꯅꯀꯣꯛ ꯆꯥꯛꯄ꯭ꯔꯕ ꯅꯪꯁꯦ ꯍꯥꯠꯇꯣꯛꯄꯤꯔꯣꯔꯣ ꯅꯪꯁꯦ ꯍꯥꯠꯇꯣꯛꯄꯤꯔꯣꯔꯣ ꯅꯪꯁꯦ ꯅꯪꯁꯦ ꯍꯥꯠꯇꯣꯛꯄꯤꯔꯣꯔꯣ ꯅꯪꯁꯦ ꯍꯥꯠꯇꯣꯛꯄꯤꯔꯣꯔꯣ ꯅꯪꯁꯦ ꯅꯪꯁꯦ ꯍꯥꯠꯇꯣꯛꯄꯤꯔꯣꯔꯣ ꯍꯥ ꯅꯪ ꯁꯤꯅꯤꯡꯉꯕ ꯍꯥꯏꯔꯣ ꯅꯪ ꯁꯤꯅꯤꯡꯉꯕ ꯍꯥꯏꯔꯣ ꯅꯪꯁꯦ ꯍꯥꯠꯇꯣꯛꯄꯤꯔꯒꯦ ꯅꯪ ꯍꯥꯠꯇꯣꯛꯄꯤꯔꯒꯦ ꯅꯪ ꯍꯥꯠꯇꯣꯛꯑꯒꯅꯦ ꯑꯩ ꯀꯦꯜꯂꯒꯦ ꯅꯪ ꯍꯥꯠꯇꯣꯛꯄꯤꯔꯒꯦ ꯅꯀꯣꯛꯁꯤ ꯀꯥꯏꯒꯤꯁꯤ ꯄꯥꯏꯒꯦꯁꯦ ꯅꯀꯣꯛꯁꯤ ꯀꯥꯏ ꯄꯥꯟꯒꯦ ꯀꯥꯏ ꯄꯥꯟꯒꯦ ꯅꯪꯁꯦ 사람이 혼호하게 되나
ꯐꯣꯟ ꯑꯝꯇ ꯇꯧꯍꯧꯒꯦ ꯑꯩꯗꯤ ꯍꯜꯂꯣ ꯇꯥꯃꯣ ꯅꯪ ꯅꯅꯥꯎꯄꯥꯗ ꯃꯀꯣꯛ ꯆꯥꯛꯄ ꯍꯧꯔꯦꯕ ꯁꯤ ꯌꯨꯝꯁꯤꯗ ꯑꯩ ꯀꯃꯥꯏꯅ ꯂꯩꯍꯧ ꯍꯥꯏꯅꯣꯕ ꯑꯩ ꯂꯧ ꯂꯥꯎꯕꯁꯤꯗꯤ ꯏꯇꯣꯟ ꯂꯩꯕ ꯀꯤꯖꯩꯌꯦꯕ ꯑꯩ ꯍꯥꯠꯇꯣꯛꯑꯝꯃꯗꯤ ꯀꯃꯥꯏꯅ ꯇꯧꯗꯣꯏꯅꯣ ꯍꯣꯏ ꯊꯝꯃꯒꯦ ꯀꯩꯗꯧꯔꯦ ꯃꯧ ꯑꯍꯟꯗꯨꯅ ꯃꯁꯛ ꯃꯁꯥꯒ ꯑꯝꯇ ꯎꯗ꯭ꯔꯒ ꯁꯨꯡꯀꯨꯝ ꯀꯨꯝꯃꯛꯇ꯭ꯔꯕ ꯃꯥꯗꯤ ꯍꯣ ꯊꯥ ꯂꯦꯞꯄꯦꯌꯦ ꯗꯣꯛꯇꯔꯅ ꯕꯦꯗ ꯔꯦꯁ ꯇꯧ ꯍꯥꯏꯌꯦ ꯈꯔꯒ ꯁꯨꯅꯤꯡꯗ꯭ꯔꯦ ꯆꯥꯟꯁ ꯂꯧꯈ꯭ꯔꯦ ꯁꯦ ꯍꯥꯏꯅ ꯃꯧ ꯑꯇꯣꯝꯕꯤꯁꯤꯅ ꯊꯕꯛ ꯏꯟꯈꯥꯡꯕꯨ ꯈꯔ ꯌꯥꯎꯔꯤꯌꯦ ꯃꯥꯅ ꯃꯊꯛꯁꯤꯗ ꯀꯥꯈꯠꯈꯤꯕꯗꯒꯤ ꯁꯨꯡꯀꯨꯝ ꯀꯨꯝꯃꯛꯑꯣꯏ ꯆꯥꯛ ꯆꯥꯕ ꯉꯥꯏꯍꯥꯛ ꯎꯕ ꯊꯕꯛ ꯏꯟꯈꯥꯡ ꯆꯠꯊꯣꯛꯑꯝꯗꯥꯏꯗ ꯉꯥꯏꯍꯥꯛ ꯎꯕꯗꯨꯗꯒꯤ ꯍꯦꯟꯅ ꯏꯆꯥ ꯑꯇꯣꯝꯕꯤꯁꯤꯅ ꯀꯔꯣꯝ ꯊꯣꯛꯑꯒꯗꯕ ꯉꯥꯏꯈꯣ ꯕꯕꯥ ꯍꯥꯏꯒꯨꯝꯗꯅꯅꯦ ꯃꯧ ꯑꯇꯣꯝꯕꯤꯁꯦ ꯃꯄꯥꯝ ꯆꯠꯍꯟꯈꯤꯕ ꯌꯥꯗꯦꯀꯣ ꯐꯅ ꯃꯆꯥꯅꯨꯄꯥ ꯑꯇꯣꯝꯕꯁꯤꯒ ꯐꯅ ꯈꯠꯅꯒꯦꯔꯥ ꯆꯩꯅꯒꯦꯔꯥ ꯑꯩꯈꯣꯏꯅꯅꯦ ꯅꯨꯡꯁꯤꯕ ꯁꯥꯔꯒ ꯊꯦꯡꯉꯒ ꯐꯥꯖꯤꯜꯂ ꯊꯝꯒꯗꯕꯅꯤ ꯀꯩꯒꯨꯝꯕ ꯃꯥ ꯆꯠꯈ꯭ꯔꯦ ꯈꯜꯂꯣ ꯏꯃꯨꯡꯒꯤ ꯊꯕꯛ ꯃꯌꯥꯝꯁꯤꯡꯁꯦ ꯀꯅꯥ ꯂꯣꯏꯁꯤꯟꯕꯤꯗꯣꯔꯤ ꯆꯥꯛ ꯏꯁꯤꯡꯁꯦ ꯀꯅꯥ ꯊꯣꯡꯗꯣꯔꯤ ꯑꯩꯒꯗꯤ ꯍꯣꯠꯅꯕ ꯉꯝꯃꯣꯏꯀꯣ ꯃꯧ ꯑꯍꯟꯁꯦ ꯍꯥꯏꯔꯦꯗꯅ ꯃꯊꯛꯁꯤꯗꯩ ꯀꯨꯝꯊꯔꯛꯇ꯭ꯔꯤꯁꯤꯅꯤ ꯇꯥꯇꯣ ꯀꯩꯅꯣ ꯉꯁꯤꯗꯤ ꯆꯠꯈ꯭ꯔꯅꯣ ꯉꯁꯥꯏ ꯎꯊꯣꯛꯒꯦ ꯇꯧꯅꯤ ꯅꯁꯥꯗꯣ ꯁꯣꯛꯑꯅꯤ ꯍꯥꯏꯕ ꯅꯪ ꯑꯩꯅ ꯉꯥꯡꯕ ꯁꯨꯝ ꯈꯨꯝꯃꯤꯁꯤ ꯀꯩꯒꯤꯅꯣ ꯍꯟꯖꯤꯟ ꯉꯥꯡꯉꯥꯏꯁꯦ ꯑꯩꯉꯣꯟꯗ ꯍꯥ ꯅꯪ ꯊꯧꯒꯩ ꯂꯩꯒꯦ ꯆꯠꯂꯣ ꯅꯪꯁꯨ ꯅꯄꯥꯝ ꯆꯠꯀꯦ ꯆꯠꯂꯣ ꯅꯪꯒꯤꯗꯣ ꯅꯄꯥꯝ ꯆꯠꯅꯕ ꯐꯤ ꯌꯣꯟꯒꯦ ꯇꯧꯔꯣ ꯅꯪꯒꯤꯕꯨ ꯅꯄꯥꯝꯗꯩ ꯀꯩ ꯄꯨꯖꯔꯛꯀꯦꯅꯦ ꯄꯥꯝꯃꯗꯤ ꯂꯣꯏ ꯄꯨꯖꯒꯣ ꯍꯜꯂꯣ ꯇꯣꯝꯕꯤ ꯑꯣ ꯅꯪꯅꯦ ꯏꯁꯤꯡ ꯒ꯭ꯂꯥꯁ ꯑꯝꯇ ꯄꯨꯔ ꯀꯥꯈꯠꯂꯛꯑꯣ ꯏꯆꯦꯁꯦ ꯒꯨꯂꯤ ꯆꯥꯒꯦ ꯇꯧꯕꯅꯤ ꯏꯁꯤꯡ ꯑꯝꯇ ꯂꯩꯔꯝꯗ꯭ꯔꯦ ꯁꯤꯗ ꯍꯣꯏ ꯍꯣꯏ ꯍꯣꯁꯄꯤꯇꯥꯜ ꯆꯠꯄꯁꯤꯅ ꯀꯔꯤ ꯗ꯭ꯔꯦꯁꯄꯨ ꯁꯦꯠꯇꯣꯏꯅꯣ ꯑꯁ ꯎꯄꯨꯅꯦꯅ ꯇꯧꯔꯤꯁꯤꯅꯦ ꯂꯨꯍꯣꯡꯕꯗ ꯀꯔꯤꯝ ꯄꯨꯔꯛꯇ꯭ꯔꯕꯅꯤ ꯏ ꯍꯥꯡꯉꯤ ꯇꯥꯃꯣꯗꯒꯤ ꯁꯦꯜꯁꯦ ꯈꯔ ꯂꯧꯔꯒ ꯐꯤꯔꯣꯜ ꯆꯥꯔꯣꯟꯁꯦ ꯂꯩꯁꯜꯂꯕ ꯑꯗꯨꯒ ꯏꯄꯥꯝꯗ ꯊꯝꯃꯒ ꯏꯄꯥꯝꯗꯒꯤ ꯑꯃꯨꯛ ꯄꯨꯔꯛꯄ ꯁꯥꯔꯁꯤꯗ ꯊꯝꯃꯕ ꯏꯆꯦ ꯍꯥꯎ ꯁꯦ ꯇꯣꯝꯕꯤ ꯅꯪ ꯁꯥꯎꯅꯨꯀꯣ ꯍꯥꯏꯗꯤ ꯏꯆꯦꯗꯤ ꯊꯥ ꯂꯦꯞꯄꯕꯅꯤꯅ ꯁ꯭ꯇꯤꯌꯔ ꯃꯊꯛ ꯃꯈꯥ ꯀꯨꯝꯊꯕꯗꯣ ꯈꯤꯇꯪ ꯗꯣꯛꯇꯔꯅꯁꯨ ꯕꯦꯗ ꯔꯦꯁ ꯇꯧ ꯍꯥꯏꯌꯦꯕꯀꯣ ꯑꯗꯨꯅ ꯑꯔꯨꯝ ꯑꯌꯥꯛꯁꯦ ꯏꯆꯦ ꯄꯨꯅꯤꯡꯗ ꯇꯧꯕꯅꯤ ꯀꯩꯁꯨꯝ ꯀꯥꯏꯗꯦꯗ ꯏꯆꯦ ꯑꯗꯣ ꯅꯪ ꯄꯨꯕꯩ ꯏꯆꯦ ꯒꯨꯂꯤ ꯆꯥꯐꯝꯗꯣ ꯑꯗꯨꯝ ꯄꯨꯁꯟꯕꯤꯔꯛꯑꯣꯀꯣ ꯍꯥꯏꯗꯤ ꯑꯔꯨꯝꯕꯗꯣ ꯄꯥꯏꯕ ꯅꯨꯡꯉꯥꯏꯇꯦ ꯇꯧꯕꯅꯦꯕ ꯂꯥꯛ ꯇꯥꯕ꯭ꯔꯥ ꯅꯪꯒꯤ ꯅꯅꯥꯎꯄꯥ ꯃꯀꯣꯛ ꯆꯥꯛꯄꯁꯦ ꯑꯃꯨꯛ ꯍꯧꯔꯦꯅꯦ ꯑꯃꯨꯛ ꯍꯧꯔꯕ ꯃꯥꯒꯤꯗꯣ ꯍꯧꯔꯦ ꯁꯤ ꯐꯨꯗꯅ ꯂꯥꯎꯗꯅ ꯈꯣꯡꯗꯅ ꯂꯩꯍꯧꯔꯦꯅꯦ ꯁꯤꯃꯨꯛ ꯑꯁ ꯉꯁꯤ ꯒꯨꯂꯤ ꯆꯥꯎꯗ꯭ꯔꯖꯥꯠꯂꯣ ꯃꯥꯏ ꯍꯣ ꯒꯨꯂꯤ ꯆꯥꯔꯁꯨ ꯐꯔꯣꯏꯌꯦ ꯁꯦ ꯁꯤꯁꯤꯅꯅꯦ ꯒꯨꯂꯤ ꯆꯥꯕꯩ ꯐꯔꯣꯏꯗꯧꯔꯤꯕ ꯌꯦꯡꯉꯨꯅꯦ ꯑꯩꯕꯨ ꯁꯤ ꯑꯉꯥꯎꯕꯁꯤꯒ ꯌꯨꯝ ꯑꯃꯇ ꯂꯩꯃꯤꯟꯅꯕ ꯍꯥꯏꯁꯦ ꯅꯦꯕꯔ ꯑꯩꯁꯨ ꯈꯪꯉꯦ ꯀꯩꯗꯧꯗꯣꯏꯅꯣ ꯈꯪꯗ꯭ꯔꯦ ꯀꯃꯥꯏꯅ ꯇꯧꯔ ꯐꯗꯣꯏꯅꯣ ꯈꯪꯗ꯭ꯔꯦꯕ ꯑꯗꯩ ꯑꯉꯥꯎꯕ ꯊꯝꯃꯝꯗꯅ ꯀꯣꯛ ꯊꯝꯖꯟꯈ꯭ꯔꯣꯗꯅ ꯑꯉꯥꯎꯕ ꯐꯩꯁꯤꯡꯅ ꯌꯥꯗ ꯇꯧꯔꯤꯅꯤꯅꯦ ꯑꯗꯒꯤ ꯅꯣꯏ ꯃꯥꯒ ꯅꯣꯏ ꯕꯥꯒꯁꯤꯅ ꯃꯥꯒꯤꯇꯪ ꯈꯜꯂꯦ ꯅꯪꯒꯤꯗꯤ ꯅꯣꯡꯇ ꯈꯟꯕꯤꯕ ꯎꯗꯦꯅꯦ ꯑꯗꯨꯒꯅꯦ ꯑꯩ ꯁ꯭ꯇꯤꯌꯔ ꯃꯈꯥ ꯃꯈꯥ ꯀꯨꯝꯗꯕ ꯌꯥꯝ ꯋꯥꯏ ꯑꯗꯨꯅꯅꯦ ꯀꯤꯠꯆꯟꯁꯦ ꯑꯩꯈꯣꯏꯒꯤ ꯑꯅꯛꯄ ꯁꯤ ꯊꯝꯁꯦ ꯅꯪ ꯁꯤꯗ ꯌꯥꯗ꯭ꯔꯦꯗꯅ ꯁꯤ ꯌꯨꯝꯁꯤꯗ ꯑꯩꯗꯤ ꯂꯩꯕ ꯉꯝꯃꯣꯏ ꯌꯨꯝ ꯑꯃ ꯍꯣꯡꯉ ꯂꯩ ꯇꯥꯕ ꯉꯥꯏꯈꯣꯍꯦ ꯅꯪꯁꯨ ꯀꯩꯅꯣ ꯉꯥꯏꯈꯣꯕꯣ ꯃꯇꯝ ꯈꯔ ꯌꯦꯡꯁꯤ ꯀꯩꯗꯧꯔꯒꯦ ꯑꯉꯥꯎꯕꯁꯤꯒ ꯂꯩꯃꯤꯟꯅꯔꯒ ꯍꯥꯠꯂꯛꯄꯗꯨꯔꯣ ꯅꯪꯅ ꯄꯥꯝꯃꯤꯁꯤꯕꯣ ꯌꯥꯔꯣꯏꯀꯣ ꯍꯤꯡꯒꯣꯜ ꯑꯃ ꯂꯩꯔꯒ ꯂꯩꯕ ꯅꯠꯇ꯭ꯔꯒꯅꯦ ꯊꯥꯡꯒꯩ ꯁꯦꯡꯅ ꯀꯤꯠꯆꯟꯁꯦ ꯁꯤꯗ ꯄꯨꯈꯠꯂꯒ ꯏꯕꯥꯅꯤ ꯁꯤꯗ ꯂꯩꯕ ꯑꯃ ꯍꯣꯏ ꯀꯣꯟꯅ ꯈꯟꯅꯔꯁꯦ ꯑꯩ ꯑꯝꯇ ꯆꯠꯂꯨꯈꯤꯒꯦ ꯃꯥꯏ ꯃꯅꯥꯛꯇ ꯆꯠꯂꯣ ꯆꯠꯂꯣ ꯏꯗꯣꯝꯆꯥ ꯕꯕꯥꯅ ꯊꯥꯎ ꯍꯥꯏꯔꯦ ꯅꯪ ꯂꯥꯛꯑꯕꯣ ꯈꯥꯏꯗꯣꯛꯇꯅ ꯁꯤꯗ ꯊꯝꯃꯕꯅꯤꯅꯦ ꯊꯥꯡꯇꯣꯛꯑꯣꯔꯥ ꯊꯥꯡꯇꯣꯛꯑꯣ ꯁꯦ ꯏꯗꯣꯝꯆꯥ ꯉꯥꯏꯈꯣꯅꯦ ꯅꯪꯕꯣ ꯉꯥꯛꯇ ꯐꯝꯒꯣꯁꯦ ꯅꯨꯡꯁꯥ ꯁꯥꯕꯁꯦ ꯋꯥꯔꯝꯃꯅꯤ ꯏꯗꯣꯝꯆꯥꯒ ꯋꯥꯔꯤ ꯑꯝꯇ ꯁꯥꯈꯤꯁꯤ ꯀꯩ ꯋꯥ ꯑꯝꯇ ꯍꯪꯈꯤꯒꯦ ꯀꯩ ꯍꯥꯏꯒꯦ ꯉꯔꯥꯡ ꯀꯔꯤꯅꯣ ꯅꯣꯏ ꯏꯃꯨꯡꯗꯨꯗ ꯀꯣꯡꯒꯥꯡ ꯇꯧꯕ ꯃꯈꯣꯟ ꯇꯥꯔꯤ ꯃꯌꯥꯝꯗꯨꯕꯣ ꯑꯃꯨꯛ ꯍꯧꯔꯕ ꯃꯤ ꯀꯩꯗꯧꯔꯒꯦ ꯃꯤ ꯑꯗꯨꯕꯣ ꯅꯨꯡꯇꯤꯒꯤ ꯑꯗꯨꯝ ꯇꯧ ꯂꯩꯔꯗꯨꯕꯨ ꯏꯗꯣꯝꯆꯥ ꯅꯪ ꯅꯔꯥꯏꯕꯛ ꯑꯣꯟꯊꯣꯛ ꯊꯤꯗꯣꯔꯤꯗ ꯇꯧꯔꯤꯁꯦ ꯀꯃꯥꯏꯅ ꯇꯧꯅꯤ ꯅꯪꯕꯨ ꯉꯜꯂꯤꯉꯩꯗ ꯅꯪꯕꯨ ꯌꯨꯝꯗ ꯍꯜꯍꯧꯕ ꯌꯥꯗ꯭ꯔꯥ ꯃꯤ ꯑꯁꯨꯃꯥꯏ ꯁꯨꯝ ꯇꯧꯋꯦ ꯈꯪꯗꯕ꯭ꯔꯕ ꯍꯥꯟꯅ ꯃꯃꯥꯡꯗ
ꯂꯩꯁꯥꯔꯤꯉꯩꯗꯗꯤ ꯈꯪꯗꯦ ꯏꯗꯣꯝꯆꯥ ꯑꯩꯅ ꯃꯣꯏꯗ ꯂꯥꯛꯄ ꯅꯨꯃꯤꯠꯇꯣ ꯑꯗꯨꯗꯒꯤ ꯃꯥꯏ ꯃꯑꯣꯡ ꯇꯧꯗꯣ ꯑꯩ ꯈꯪꯉꯦ ꯅꯨꯃꯤꯠꯇꯨꯗ ꯅꯪꯕꯨ ꯍꯜꯍꯧꯔꯝꯃꯗꯤ ꯀꯌꯥꯝ ꯐꯗꯧꯅꯣ ꯍꯥꯏꯕ ꯑꯁꯤ ꯌꯥꯗ꯭ꯔꯕꯅꯦ ꯃꯃꯥ ꯃꯄꯥꯅꯅꯦ ꯂꯨꯅ ꯇꯧꯕꯒꯤꯅꯦ ꯃꯥꯅ ꯍꯥꯏꯔꯤꯒ ꯌꯥꯕꯗꯒꯤꯅꯦ ꯑꯁꯤ ꯐꯤꯕꯝꯁꯦ ꯇꯥꯔꯤꯕꯅꯦ ꯍꯧꯖꯤꯛ ꯅꯪꯉꯣꯟꯗꯗꯤ ꯀꯌꯥꯝ ꯅꯔꯥꯏꯕꯛ ꯊꯤꯕ ꯑꯗꯨ ꯑꯣꯏꯔꯤꯅꯦ ꯌꯦꯡꯉꯨꯅꯦ ꯌꯨꯝꯗ ꯍꯟꯒꯗꯕꯗꯨꯁꯨ ꯃꯣꯏꯅ ꯏꯃꯥꯗ ꯐꯣꯟ ꯇꯧꯍꯜꯂꯒ ꯊꯤꯟꯗꯅꯕ ꯍꯥꯏꯌꯣꯅ ꯍꯥꯏꯍꯜꯂꯦ 이마나 사러가 인토래 아이 그마이나 까이들 레이도이노 ꯑꯗꯨ ꯑꯣꯏꯔꯕꯁꯨꯅꯦ ꯅꯆꯥꯅꯤ ꯃꯥꯒꯤ ꯅꯨꯄꯤꯅꯦꯅ ꯈꯪꯗꯒꯩ ꯍꯥꯠ ꯊꯤꯟꯗꯒꯩ ꯇꯧꯕꯗꯨꯗꯕꯨ ꯅꯪꯅ ꯁꯤꯗ ꯈꯥꯡꯉꯒ ꯂꯩꯗꯧꯁꯔꯨ ꯑꯗꯨꯝ ꯍꯟꯒꯣ ꯅꯪ ꯅꯁꯥ ꯁꯨꯃꯥꯏ ꯁꯨꯝ ꯂꯩꯔꯗꯤ ꯁꯤꯐꯝ ꯅꯥꯐꯝ ꯈꯪꯗꯅ ꯇꯣꯛꯑꯅꯤ ꯑꯩꯈꯣꯏꯁꯨꯅꯦ ꯂꯩꯀꯥꯏꯅꯤ ꯂꯩꯃꯤꯟꯅꯕꯅꯦꯗꯅꯅꯦ ꯅꯣꯏ ꯏꯃꯨꯡꯗꯨꯗ ꯆꯪꯕ ꯇꯜꯂꯤꯅꯦ ꯈꯥꯝꯕ ꯈꯣꯠꯄ ꯑꯩꯈꯣꯏꯁꯨ ꯉꯝꯗꯦꯕ ꯆꯪꯕ ꯑꯗꯨꯅ ꯅꯪ ꯁꯤꯐꯝ ꯅꯥꯐꯝ ꯈꯪꯗꯅ ꯂꯩꯔꯅꯤ ꯑꯗꯨ ꯁꯔꯨꯛꯅꯦ ꯌꯨꯝꯗ ꯍꯜꯂꯒꯅꯦ ꯅꯨꯡꯉꯥꯏꯅ ꯂꯩꯔꯨꯆꯣ 이돔자 이마저 할라가 레래 아이나 뭐 할라가 레가 미매한게 미노고 샤도 아이 빰띠게 아두게 강만이 이돔자 파르까드라나 칸바니 헤네 헨자레 센터다게 하다니 마이 하나이 비밤다도 할래 허직시 자주 야오래 아이 자기 칼보다 이게 너도도 칸데 ꯅꯪꯒꯤ ꯅꯔꯥꯏꯕꯛꯁꯦ ꯑꯣꯟꯊꯣꯛꯅꯁꯨ ꯊꯤꯗꯣꯔꯤꯗ ꯏꯕꯦꯝꯃ ꯑꯩꯈꯣꯏꯁꯨ ꯀꯔꯤ ꯍꯥꯏꯒꯗꯕꯅꯣ ꯈꯪꯗꯦ ꯅꯪꯅ ꯇꯧꯔꯤ ꯎꯕꯗ ꯑꯩꯈꯣꯏꯁꯨ ꯅꯨꯡꯉꯥꯏꯇꯦ ꯌꯦꯡꯕꯗ ꯑꯗꯨꯕꯨ ꯑꯩꯈꯣꯏꯅ ꯀꯔꯤꯒꯨꯝꯕ ꯑꯃꯇ ꯅꯪꯒꯤ ꯃꯇꯦꯡ ꯄꯥꯡꯕꯁꯨ ꯉꯝꯗꯦ ꯑꯗꯨꯕꯨꯅꯦ ꯅꯪ ꯈꯥꯡꯕꯗꯤ ꯀꯜꯂꯤꯀꯣ 이돔자 아이 탱이 아이도 잘라게 나까도 ꯉꯥꯡꯉꯅꯤ ꯍꯣꯏ ꯆꯠꯂꯣ ꯆꯠꯂꯣ ꯑꯁ ꯅꯪ ꯂꯣꯏꯗ꯭ꯔꯤꯕꯣ ꯍꯧꯖꯤꯛ ꯐꯥꯎꯕ ꯂꯣꯏꯔꯦ ꯊꯦꯡꯉꯦꯅꯦ ꯁꯣꯝ ꯅꯥꯀꯟꯗ ꯇꯣꯝꯕꯤ ꯑꯣꯏꯅ ꯈꯪꯒ꯭ꯔꯗꯤ ꯑꯩꯒꯤ ꯎꯁꯤꯠꯂꯣꯏꯗꯣꯏꯕ ꯈꯪꯕ꯭ꯔꯥ ꯈꯤꯇꯗ ꯂꯣꯏꯔꯦ ꯀꯩꯗꯧꯔꯒꯦ ꯑꯗꯨꯒꯅꯦ ꯅꯪꯅ ꯉꯔꯥꯡ ꯑꯩꯅ ꯅꯉꯣꯟꯗ ꯁꯦꯜꯍꯧꯕꯁꯤꯡꯗꯣ ꯑꯗꯣ ꯑꯩꯈꯣꯏ ꯃꯥ ꯂꯣꯏ ꯊꯥꯒꯦꯗꯅ ꯑꯗꯣ ꯏꯃꯥꯅꯅꯦ ꯐꯤꯔꯣꯟ ꯆꯥꯔꯣꯟ ꯑꯩꯈꯣꯏꯒꯤ ꯑꯩꯅ ꯍꯥꯏꯈꯤꯕ ꯗꯤꯃꯥꯟꯁꯤꯡꯗꯣ ꯂꯣꯏꯅꯃꯛ ꯂꯩꯕ ꯂꯣꯏꯔꯦ ꯍꯥꯏꯕꯅꯦꯕ ꯈꯪꯉꯕ ꯑꯗꯨ ꯍꯣꯔꯦꯟꯅꯦ ꯇꯣꯝꯕꯤ ꯍꯣꯏ ꯏꯃꯥ ꯍꯣꯏꯅꯒ ꯅꯉꯣꯟꯗ ꯍꯪꯉꯛꯄ ꯊꯣꯛꯑꯗꯤꯅꯦ ꯌꯨꯝꯗ ꯆꯥꯛ ꯆꯥꯕꯁꯨ ꯂꯩ ꯑꯗꯨꯗꯨꯒ ꯑꯩꯒꯤ ꯂꯨꯍꯣꯡꯕꯗ ꯒꯥꯔꯤ ꯆꯟꯗꯗꯅ ꯍꯥꯞꯍꯧꯗꯕ ꯄꯣꯠꯁꯤꯡꯗꯣ ꯑꯗꯨ ꯂꯧꯈꯠꯄ ꯆꯠꯂꯤꯅꯤ ꯍꯥꯏꯀꯣ ꯍꯣꯏ ꯍꯥꯏꯔ ꯂꯣꯏꯔꯦ ꯀꯩꯗꯧꯔꯒꯦ ꯅꯪꯅꯅꯦ ꯍꯣꯏ ꯍꯥꯏꯔ ꯂꯣꯏꯔꯦ ꯍꯥꯏꯔꯒ ꯅꯇꯥ ꯁꯦꯟꯗ꯭ꯔꯥꯅꯩꯌꯦ ꯅꯪꯁꯦ ꯑꯃꯨꯛ ꯑꯁꯦꯡꯕ ꯍꯥꯏꯗꯣꯛꯑꯃꯗꯤ ꯌꯦꯡꯉꯨ ꯀꯩꯗꯧꯕꯩ ꯍꯥꯏꯗꯣꯛꯇꯣꯏꯅꯣ ꯆꯠꯁꯤ ꯑꯗꯨ ꯂꯥꯛꯑꯣ ꯍꯥꯏꯗꯣꯛꯄ ꯌꯥꯝ ꯋꯥꯔꯣ ꯍꯣꯏꯅꯦ ꯑꯋꯥꯠꯄꯗ ꯄꯨꯈꯠꯂꯣ ꯑꯩ ꯁꯤ ꯄꯨꯈꯠꯂ ꯆꯪꯉꯝꯃꯒꯦꯀꯣ ꯍꯣꯏ ꯆꯪꯉꯝꯃꯣ ꯑꯩ ꯄꯨꯈꯠꯂꯛꯑꯒꯦ ꯁꯤ ꯑꯣꯏꯇꯥꯔꯗꯤ ꯂꯩꯔꯛꯄꯁꯨ ꯃꯥꯜꯂꯔꯣꯏ ꯏꯄꯥꯝꯗꯩ ꯄꯨꯔꯛꯄꯅꯤꯅ ꯆꯞ ꯆꯥꯔꯅꯤ ꯏꯄꯦꯝꯃ ꯈꯨꯗꯥꯡꯒ ꯁꯤꯗꯩ ꯄꯣꯠꯅꯦ 이제 ꯍꯥꯎ ꯄꯣꯠ ꯑꯔꯨꯝꯕ ꯊꯥꯡ ꯌꯥꯗꯦ ꯍꯥꯏꯗꯥꯏꯅꯦ ꯀꯩꯅꯣꯅꯦ ꯇꯣꯝꯕꯤꯌꯥ ꯁꯨꯝꯕ ꯐꯤ ꯐꯅꯦꯛꯁꯤꯗꯤ ꯋꯦꯠ ꯌꯥꯎꯗꯕꯅꯤꯅ ꯌꯥꯏꯑꯕ ꯈꯪꯕ꯭ꯔꯥ ꯑꯗꯣ ꯅꯪ ꯆꯤꯆꯦꯗ ꯈꯤꯇꯪ ꯍꯦꯜꯞ ꯇꯧꯒꯦꯔꯥ ꯍꯣꯏ ꯁꯤ ꯄꯥꯏꯍꯜꯂꯒ ꯑꯄꯥꯝꯕ ꯑꯃ ꯈꯪꯉꯦ ꯍꯥꯏꯗꯅ ꯍꯣꯏ ꯌꯥꯔꯤꯗ ꯆꯤꯆꯦ ꯑꯗꯨꯝ ꯄꯨꯈꯠꯈ꯭ꯔꯒꯦꯀꯣ ꯍꯣꯏ 이제 ꯍꯣꯏ ꯍꯥꯏꯔꯛꯑꯣ ꯏꯔꯨꯖꯒꯦ ꯄꯨꯡ ꯑꯃ ꯇꯥꯗ ꯉꯥꯏꯔꯤ ꯀꯩꯅꯣ ꯅꯪꯅꯤ ꯏꯁ ꯌꯥꯝꯅ ꯅꯪ ꯉꯥꯏ ꯑꯩꯅ ꯅꯪ ꯌꯥꯝ ꯀꯨꯏꯅ ꯉꯥꯏꯕ ꯇꯥꯏꯞꯇ ꯑꯩꯒ ꯇꯦꯟꯗꯦꯡꯒ ꯂꯥꯛꯑꯒꯦ ꯑꯩꯈꯣꯏ ꯁꯤꯁꯦ ꯑꯩ ꯏꯔꯨꯖꯒꯦ ꯐꯠ ꯂꯥꯛꯑꯒꯦ ꯍꯥꯏꯁꯤ ꯉꯥꯏꯍꯜꯂꯣꯏꯌꯦ ꯂꯐꯨ ꯊꯝꯃꯣ ꯍꯜꯂꯣ ꯍꯜꯂꯣ ꯀꯅꯥ ꯑꯩ ꯀꯩꯅꯣꯝꯇ ꯍꯥꯏꯖꯒꯦ ꯇꯧꯕ ꯑꯗꯨ ꯀꯅꯥ ꯑꯣꯏꯗꯣꯏꯅꯣ ꯑꯩ ꯃꯥꯏ ꯅꯨꯄꯤꯅꯦ ꯀꯩꯅꯣ ꯍꯥꯏꯁꯤꯕꯣ ꯃꯥ ꯅꯨꯄꯤ ꯊꯤꯔꯕꯣ ꯑꯩꯅ ꯏꯄꯨꯔꯣꯏꯕꯅꯦ ꯈꯝꯍꯟꯕꯒꯤ ꯍꯥꯏꯕꯗꯤ ꯅꯠꯇꯦ ꯃꯥꯁꯦ ꯑꯅꯥꯕ ꯍꯧꯕꯅꯦ ꯅꯪ ꯃꯉꯣꯟꯗ ꯂꯩꯕꯗ ꯌꯥꯝ ꯋꯥꯅꯤꯌꯦ ꯑꯩꯁꯨ ꯅꯨꯄꯤꯅꯦ ꯅꯪꯁꯨ ꯅꯨꯄꯤꯅꯦ ꯑꯩꯅ ꯍꯧꯖꯤꯛ ꯐꯪꯉꯤꯕ ꯑꯋꯥꯕ ꯃꯩꯆꯥꯛꯁꯦ ꯅꯉꯣꯟꯗꯗꯤ ꯐꯪꯍꯟꯅꯤꯡꯗꯦ ꯑꯩ ꯍꯥꯟꯅ ꯈꯪꯍꯧꯔꯤꯁꯦ ꯌꯥꯝ ꯐꯔꯦ ꯊꯝꯃꯒꯦ ꯄꯨꯝꯅꯃꯛ ꯀꯥꯏ ꯂꯩꯒꯦꯅ ꯁꯤ ꯂꯩꯌꯦ ꯍꯜꯂꯛꯑꯕꯣ ꯑꯍꯜꯂꯨꯞꯀꯤ ꯅꯨꯄꯤꯗꯨ ꯀꯩꯀꯩ ꯍꯥꯏꯔꯨꯒꯦ ꯀꯩꯀꯩ ꯍꯥꯏꯔꯨꯒꯦ ꯍꯥꯏꯕ ꯅꯪ ꯑꯩꯅ ꯇꯧꯕ ꯊꯕꯛꯁꯦ ꯌꯥꯝ ꯌꯦꯡꯖꯅꯤꯡꯕ꯭ꯔꯣ ꯌꯦꯡꯁꯤꯟꯕ ꯅꯠꯇꯤꯌꯦ
ai đâu thabo tana sum yengil siga gino ba wang khai den bi ko du sina phone tor hai do me kong bai du sina hai do me anda gin haru ki sina hai do me siga gino ba nang ai ngon da nang ji singnari ra ai nu bi ko ni mo ko ba chani mo sa pa ngau ni mo ang ba nang thing bai ke da ka lai ge ba nang hatok bi ro ra nang sininga bra ba che hatok bi ra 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 che nang ai đâu đâu tiếng chẳng cái gì rồi đó ai đâu đâu tiếng chẳng cái gì rồi đó hello hello nang nupi tigro ay chaga to ga ni sila la siya lagi ay halak piming doon pa amdi nang